ꯍꯜꯂꯣ ꯃꯌꯥꯝ, ꯒꯨꯗ ꯃꯣꯔꯅꯤꯡ꯫ ꯉꯁꯤꯗꯤ ꯑꯩꯈꯣꯏ ꯇꯝꯄꯥꯛꯀꯤ ꯐꯧ ꯌꯩꯕꯒꯤ ꯚꯤꯗꯤꯑꯣ ꯑꯣꯏꯅ ꯁꯦꯝꯖꯕꯅꯦ꯫ ꯅꯪ ꯇꯝꯄꯥꯛꯇꯣ ꯂꯩ ꯍꯥꯞꯆꯤꯜꯂꯣ ꯑꯃꯨꯛꯀ꯫ ꯑꯗꯣ ꯇꯝꯄꯥꯛ ꯂꯩꯒꯤ ꯅꯠꯇꯦꯀꯣ, ꯇꯝꯄꯥꯛꯀꯤ ꯍꯥꯏꯕꯅꯦ꯫ ꯁꯦ ꯑꯥꯗ ꯇꯧꯔꯤ ꯀꯟꯅ꯫ ꯁꯣꯝꯗ ꯑꯩꯈꯣꯏꯒꯤ ꯏꯆꯦ ꯂꯩꯔꯦꯁꯦ꯫ ꯍꯥꯏ꯫ ꯍꯥꯏ, ꯍꯥꯏ꯫ ꯅꯆꯦ ꯅꯠꯇꯦ, ꯅꯅꯦ ꯑꯣꯏꯗꯣꯏ꯫ ꯏꯅꯦ, ꯏꯅꯦꯅꯦ, ꯑꯩꯈꯣꯏꯒꯤ ꯏꯅꯦ꯫ ꯁꯣꯔꯤ꯫ ꯃꯩꯈꯨꯅ ꯃꯤꯠ ꯑꯗꯣ ꯃꯥꯁꯦ ꯉꯁꯤ ꯇꯅꯈꯥ ꯇꯩꯕꯁꯤꯗ ꯃꯁꯛ ꯈꯪꯉꯨꯗ꯭ꯔꯦ ꯑꯩꯗꯤ꯫ ꯁꯣꯝꯗ ꯏꯌꯥꯝꯕ ꯂꯩꯔꯦ꯫ ꯇꯅꯈꯥ ꯇꯩꯕꯁꯤꯀꯣ ꯈꯔꯗꯤ ꯋꯥꯈꯜꯁꯨ ꯅꯨꯡꯉꯥꯏꯕꯅꯦ꯫ ꯑꯗꯨꯒꯤ ꯇꯅꯈꯥ ꯇꯩꯔꯒ ꯂꯧ, ꯉꯁꯤ ꯏꯌꯥꯝꯕꯒꯤ ꯂꯧꯗꯀꯣ ꯐꯧ ꯌꯩꯕꯒꯤ ꯂꯥꯛꯄ꯫ ꯑꯗꯨꯒ ꯑꯁꯤꯅ ꯀꯅꯥꯅꯣ? ꯑꯁꯤꯅ ꯍꯪꯉꯣ ꯐꯖꯅ ꯀꯅꯥꯅꯣ? ꯁꯣꯝꯁꯤꯅ ꯀꯅꯥꯅꯣ? ꯑꯩꯅꯦ, ꯄꯨꯖꯥꯔꯤ꯫ ꯑꯁꯤ ꯃꯦꯠꯀꯗꯧꯔꯤ ꯃꯣꯔꯣꯛ꯫ ꯃꯣꯔꯣꯛꯁꯦ꯫ ꯁꯤꯗ ꯂꯩꯔꯦ ꯂꯧꯕꯨꯛꯁꯦ꯫ ꯃꯣꯏꯁꯦ ꯇꯥꯏꯃꯤꯡ ꯉꯟꯇꯥꯅ ꯂꯥꯛꯄꯒꯤ ꯍꯣꯟꯕꯁꯦ ꯊꯦꯡꯈ꯭ꯔꯦꯕꯀꯣ꯫ ꯑꯁꯦꯡꯕꯗꯤ ꯍꯣꯜꯂꯒ ꯂꯣꯏ ꯊꯝꯃꯒ ꯌꯩꯔꯛꯀꯗꯕꯅꯦꯕ꯫ ꯑꯗꯣ ꯃꯣꯏꯁꯦ ꯄꯨꯡ 12ꯀꯤ ꯃꯇꯨꯡꯗ ꯂꯥꯛꯀꯅꯤ, 12ꯇ ꯑꯥꯒꯤ ꯆꯠꯂꯒ ꯂꯥꯛꯀꯅꯤ ꯍꯥꯏꯕꯒꯤ ꯃꯣꯏꯁꯦ ꯈꯔ ꯉꯟꯇꯥꯅ ꯂꯥꯛꯈ꯭ꯔꯕ, ꯑꯗꯨꯒꯤ ꯑꯩꯈꯣꯏꯁꯦ ꯊꯦꯡꯈ꯭ꯔꯦ꯫ ꯕꯤꯂꯤ, ꯀꯨꯝꯃꯣꯅꯦ꯫ ꯏꯟꯇꯔꯚ꯭ꯌꯨ ꯃꯆꯥ ꯑꯃ ꯂꯧꯒꯦ ꯌꯥꯕ꯭ꯔꯣ? ꯍꯥ? ꯁꯣꯝꯗ ꯂꯥꯛꯑꯣ꯫ ꯍꯟꯗꯛ, ꯁꯣꯝ, ꯍꯟꯗꯛ, ꯂꯥꯁ ꯌꯔꯁꯨ ꯑꯩ ꯏꯟꯇꯔꯚ꯭ꯌꯨ ꯃꯆꯥ ꯑꯃ ꯅꯉꯣꯟꯗ ꯂꯧꯕꯅꯦ꯫ ꯍꯟꯗꯛꯀꯤꯁꯤꯅ ꯂꯣꯏꯁꯤꯜꯂꯛꯄꯅꯦꯕ ꯍꯧꯖꯤꯛꯇꯤꯀꯣ꯫ ꯂꯣꯏꯁꯤꯜꯂꯛꯄꯅꯤ꯫ ꯂꯧꯁꯦ ꯂꯣꯏꯁꯤꯜꯂꯛꯄꯅꯦꯕ꯫ ꯑꯩꯈꯣꯏꯁꯦ ꯂꯥꯁꯀꯨꯝꯕ ꯑꯣꯏꯔꯝꯒꯅꯤ ꯖꯥꯐꯧꯒꯤꯗꯗꯤ꯫ ꯍꯣꯏ, ꯂꯣꯏꯅ ꯂꯥꯁ ꯑꯣꯏꯒꯅꯤ꯫ ꯂꯥꯁ ꯁꯦꯀꯦꯟꯗ ꯑꯥꯒꯤꯗ ꯑꯃ ꯂꯩꯔꯦ꯫ ꯃꯣꯏꯒꯤꯁꯦ꯫ ꯑꯗꯨꯕꯨ ꯍꯟꯗꯛ ꯆꯍꯤꯗ ꯂꯧ ꯀꯌꯥꯃꯨꯛ ꯆꯠꯈ꯭ꯔꯦ? ꯑꯩꯈꯣꯏ ꯁꯝꯂꯛꯅ ꯍꯥꯏꯔꯕꯗ ꯂꯧꯁꯦ ꯇꯔꯨꯛ ꯇꯔꯦꯠꯃꯨꯛꯇꯤ ꯆꯠꯈ꯭ꯔꯦ꯫ ꯇꯔꯨꯛ ꯇꯔꯦꯠꯁꯤꯗ ꯂꯨꯄꯥ ꯀꯌꯥꯃꯨꯛꯇꯤ ꯇꯥꯟꯈ꯭ꯔꯦ? ꯁꯝꯂꯛꯅ ꯍꯥꯏꯕꯗ ꯍꯥꯟꯅꯒꯨꯝꯅ ꯑꯩꯈꯣꯏꯁꯦ ꯑꯣꯔꯗꯔ ꯌꯥꯝꯗꯕꯅꯤꯅ ꯄꯩꯁꯥꯁꯦ ꯀꯨꯝꯁꯤꯅ ꯈꯔ ꯋꯥꯠꯂꯦ ꯍꯥꯏꯕ ꯇꯥꯔꯦ꯫ ꯍꯥꯟꯅꯗꯤ ꯑꯩꯈꯣꯏꯁꯦ ꯊꯕꯛ ꯑꯃꯔꯣꯝꯗ ꯑꯃꯔꯣꯝꯗ ꯆꯠꯂꯕꯁꯨ ꯑꯣꯔꯗꯔ ꯌꯥꯝꯕꯅꯤꯅ ꯄꯩꯁꯥ ꯅꯨꯡꯉꯥꯏꯕ꯫ ꯍꯟꯗꯛꯇꯤ ꯂꯧꯁꯨ ꯑꯣꯔꯗꯔ ꯌꯥꯝꯗꯕꯅꯤꯅ ꯄꯩꯁꯥꯁꯦ ꯁꯝꯂꯛꯅ ꯍꯥꯏꯔꯕꯗ 6,500ꯒꯨꯝꯕꯗꯤ ꯇꯥꯜꯂꯦ꯫ ꯍꯟꯗꯛꯀꯤ ꯑꯣꯏꯅ? ꯂꯥꯁ ꯌꯔꯗꯤ ꯀꯌꯥ ꯇꯥꯟꯈꯤꯕ? ꯂꯥꯁ ꯌꯔꯗꯣ ꯑꯩꯈꯣꯏꯅ ꯁꯝꯂꯛꯅ ꯍꯥꯏꯔꯕꯗ 12,500ꯒꯨꯝꯕ ꯇꯥꯜꯂꯦ꯫ ꯑꯗꯨꯗꯤ, ꯑꯗꯨ ꯑꯣꯏꯔꯕꯗꯤ ꯍꯧꯖꯤꯛꯁꯦ ꯑꯁꯤꯒꯨꯝꯕ ꯃꯦꯆꯤꯟꯁꯦ ꯌꯥꯝꯅ ꯂꯩꯔꯛꯄꯅꯤꯅ ꯑꯃꯒ ꯑꯃꯒ ꯀꯁꯇꯃꯔꯁꯦ ꯐꯥꯅꯔꯛꯄꯒꯤ ꯋꯥꯠꯂꯛꯄꯅꯦꯕ ꯄꯩꯁꯥꯁꯦ, ꯅꯠꯇ꯭ꯔꯥ? ꯋꯥꯠꯂꯛꯄꯅꯦ, ꯃꯥꯅꯦ꯫ ꯂꯧꯗꯤ ꯂꯧꯗꯤ ꯂꯦꯡꯗꯅ ꯂꯩꯌꯦ꯫ ꯂꯦꯡꯗꯅ ꯂꯩꯌꯦ, ꯑꯗꯨꯒ ꯃꯄꯨꯗꯤ ꯃꯤ ꯇꯣꯉꯥꯟ ꯇꯣꯉꯥꯟꯅꯤ꯫ ꯑꯩꯈꯣꯏꯅ ꯇꯣꯉꯥꯟ ꯑꯣꯔꯗꯔ ꯂꯧꯕ, ꯃꯤꯅꯁꯨ ꯇꯣꯉꯥꯟ ꯑꯣꯔꯗꯔ ꯂꯧꯕ꯫ ꯑꯗꯨꯅ ꯀꯨꯝꯁꯤꯁꯦ, ꯍꯟꯗꯛꯁꯦ ꯈꯔ ꯄꯩꯁꯥꯁꯦ ꯑꯩꯈꯣꯏ ꯈꯔ ꯋꯥꯠꯂꯦ ꯍꯥꯏꯅ ꯑꯩꯒꯤ ꯋꯥꯈꯜꯗ ꯁꯨꯝ ꯊꯝꯖꯔꯦ꯫ ꯑꯗꯨꯒ ꯉꯁꯤꯒꯤꯅ ꯑꯍꯥꯟꯕꯔ ꯁꯦ ꯀꯔꯤꯔ? ꯑꯍꯥꯟꯕ ꯅꯠꯇꯦ, ꯑꯅꯤꯁꯨꯅꯕꯅꯦ꯫ ꯑꯩꯈꯣꯏꯗꯣ ꯉꯁꯥꯏ ꯃꯩꯇꯩ ꯑꯩꯈꯣꯏꯒꯤ ꯑꯃ ꯍꯥꯏ ꯁ꯭ꯀꯨꯜ ꯃꯈꯥꯗꯃꯛ ꯃꯦꯆꯤꯟ ꯑꯩꯈꯣꯏ ꯀꯨꯝꯃ ꯇꯛꯈ꯭ꯔꯦꯕꯀꯣ꯫ ꯍꯧꯖꯤꯛ ꯁꯤꯁꯤꯅ ꯑꯅꯤꯁꯨꯅꯕꯅꯦ꯫ ꯌꯥꯝ ꯐꯩ, ꯌꯥꯝ ꯐꯩ꯫ ꯑꯗꯨꯒ ꯁꯤ ꯂꯣꯏꯔꯒ ꯑꯃꯨꯛꯀ ꯂꯝꯕꯨꯡ ꯆꯠꯀꯅꯤ꯫ ꯑꯗꯨꯅ ꯂꯣꯏꯔꯦ ꯉꯁꯤꯒꯤ? ꯑꯃꯨꯛꯀ ꯏꯂꯦꯛꯇ꯭ꯔꯤꯁꯤꯇꯤ ꯔꯣꯝꯗ ꯑꯃꯨꯛꯀ ꯆꯠꯀꯅꯤ꯫ ꯑꯗꯨ ꯄꯩꯁꯥ ꯐꯪꯕꯗꯤ ꯑꯃꯃꯝ ꯆꯠꯄꯁꯤꯗ ꯐꯪꯕ꯭ꯔꯥ, ꯑꯣꯔ ꯅꯠꯇ꯭ꯔꯒ ꯅꯣꯡꯃꯒꯤ ꯄꯨꯂꯞ ꯁꯥꯕ꯭ꯔꯥ? ꯁꯤꯗꯤ ꯉꯁꯤ ꯆꯠꯄꯁꯦ ꯑꯩꯈꯣꯏ ꯄꯨꯟꯅ ꯁꯥꯏꯗ꯫ Okay, okay. Thank you, thank you. ꯑꯁ, ꯌꯥꯝ ꯍꯔꯥꯎꯋꯦ꯫ Thank you so much. ꯁꯣꯝꯗ ꯑꯩꯈꯣꯏꯒꯤ ꯕꯦꯗꯨꯁꯨ ꯏꯟꯇꯔꯚ꯭ꯌꯨ ꯃꯆꯥ ꯑꯃ ꯂꯧꯒꯦ꯫ ꯕꯦꯒꯤ ꯊꯕꯛꯁꯦ ꯁꯤ ꯅꯤꯛꯄ ꯃꯥꯜꯂꯦ ꯅꯪꯁꯦ꯫ ꯍꯧꯖꯤꯛ ꯈꯛꯇ ꯂꯥꯛꯄꯤ ꯉꯥꯏꯔꯤꯅꯦ, ꯄꯨꯡ ꯃꯤꯅꯤꯠ 10 ꯐꯥꯗ꯭ꯔꯤ ꯑꯩ ꯂꯥꯛꯄꯁꯦ꯫ ꯑꯩꯉꯣꯟꯗꯒꯤꯗꯤ ꯅꯪꯅ ꯍꯥꯜꯂꯦ ꯑꯗꯨꯕꯨꯀꯣ꯫ ꯍꯧꯖꯤꯛ ꯂꯥꯛꯀꯗꯕ ꯃꯤ ꯌꯥꯝ ꯋꯥꯠꯂꯤ, ꯑꯗꯣ ꯕꯦ ꯍꯦꯟꯔꯤꯁꯨ ꯂꯥꯛꯀꯅꯤ ꯍꯥꯏꯔꯒ ꯍꯧꯖꯤꯛꯐꯥꯎ ꯂꯥꯛꯇ꯭ꯔꯤ꯫ ꯃꯥꯒꯤꯗꯗꯤ ꯑꯩꯈꯣꯏ ꯃꯃꯥꯡ ꯊꯥꯔꯒ ꯇꯧꯕꯅꯦ, ꯑꯗꯣ ꯃꯥ ꯍꯧꯖꯤꯛꯐꯥꯎ ꯂꯥꯛꯇ꯭ꯔꯤ꯫ ꯍꯧꯔꯦ ꯑꯩꯈꯣꯏꯁꯦ꯫ ꯗꯤꯟ ꯑꯍꯨꯝ ꯑꯍꯨꯝꯔꯥ? ꯗꯤꯟ ꯑꯍꯨꯝ ꯑꯍꯨꯝꯅꯦ꯫ ꯑꯩꯈꯣꯏꯒꯤ ꯍꯟꯗꯛ ꯍꯣꯟꯕ ꯊꯥꯕꯒꯤ ꯑꯩꯈꯣꯏ ꯍꯟꯗꯛ ꯀꯟꯇ꯭ꯔꯦꯛ ꯂꯧꯕꯁꯦ ꯁꯤꯅ ꯂꯧꯕꯅꯦ꯫ ꯍꯥꯏ ꯍꯥꯏꯌꯨꯅꯦ꯫ ꯅꯁꯛ ꯁꯣꯡꯊꯣꯛ ꯎꯠꯁꯦ꯫ ꯑꯩꯈꯣꯏꯒꯤ ꯍꯟꯗꯛꯀꯤ ꯀꯟꯇ꯭ꯔꯦꯛꯅꯦ꯫ ꯅꯦꯛꯁ ꯌꯔꯁꯨ ꯅꯪ ꯀꯟꯇ꯭ꯔꯦꯛ ꯁꯤꯗꯤ ꯍꯦꯟꯅ ꯆꯥꯎꯅ ꯂꯧꯒꯅꯤ ꯍꯥꯏꯕ ꯇꯥꯏꯅ, ꯆꯨꯝꯕ꯭ꯔꯥ? ꯍꯣꯏ, ꯁꯤ ꯂꯣꯏ ꯂꯧꯒꯅꯤ ꯑꯩꯈꯣꯏ꯫ ꯍꯣꯏ, ꯑꯗꯨꯒ ꯗꯤꯁꯦꯝꯕꯔꯗ ꯄꯔꯅꯥ ꯂꯣꯟꯗ꯭ꯔꯤꯗ ꯂꯥꯛꯄꯤꯌꯣ꯫ ꯅꯣꯏ ꯁꯦꯀꯦꯟ ꯍꯦꯟꯒꯨꯝꯕ ꯐꯖꯅ ꯄꯥꯝꯃꯗꯤ ꯑꯩꯈꯣꯏꯅ ꯐꯖꯅ ꯏꯁꯇ꯭ꯔꯤ ꯇꯛꯄꯤꯒꯦ, ꯁꯨꯕꯤꯒꯦ꯫ ꯑꯣꯐꯔ ꯌꯥꯝ ꯆꯥꯎꯅ ꯄꯤꯔꯛꯀꯅꯤ ꯍꯧꯖꯤꯛ꯫ This ꯋꯤꯛꯀꯤꯗꯤ ꯑꯩ ꯂꯩꯔꯣꯏꯗꯧꯔꯤꯕꯀꯣ, ꯑꯗꯣ ꯅꯦꯛꯁ ꯋꯤꯛꯁꯦ ꯃꯟꯗꯦꯗꯒꯤ ꯍꯧꯔꯒ ꯑꯩ ꯑꯣꯐꯔ ꯆꯥꯎꯅ ꯄꯤꯔꯛꯀꯅꯤ꯫ ꯈ꯭ꯋꯥꯏꯗꯒꯤ ꯊꯦꯡꯅ ꯂꯥꯛꯄ꯫ ꯃꯥꯒꯤ ꯁꯨꯕ ꯀꯥꯟꯗꯅ ꯉꯟꯇꯥꯅ ꯂꯥꯛꯑꯒ ꯑꯩꯈꯣꯏꯅ ꯉꯥꯏꯕꯅꯦ, ꯑꯗꯣ ꯃꯥꯅ ꯊꯦꯡ ꯊꯦꯡꯅ ꯂꯥꯛꯄꯅꯦꯍꯦ꯫ ꯑꯩꯈꯣꯏꯗꯤ ꯇ꯭ꯔꯤꯞ ꯑꯃ ꯍꯣꯂꯤ ꯌꯨꯝꯗ ꯑꯇꯣꯝ ꯀꯝ ꯍꯦꯟꯗ꯭ꯔꯣꯡ ꯀꯣꯠ꯫ ꯀꯣꯠ꯫ ꯀꯣꯠꯇ ꯗꯥꯏꯔꯦꯛ ꯆꯪꯍꯜꯂꯒꯦ꯫ ꯐꯧꯔꯔꯣꯏꯅꯦꯀꯣ꯫ ꯐꯧꯁꯦ ꯂꯣꯏ ꯀꯪꯉꯦꯕ꯫ ꯍꯟꯗꯛꯀꯤ ꯑꯍꯥꯟꯕ ꯌꯣꯡꯆꯥꯛ ꯄꯥꯟꯖꯕꯅꯤ꯫ ꯁꯤꯗꯤ ꯃꯨꯟꯗꯧꯔꯦ ꯇꯣ꯫ ꯑꯍꯥꯟꯕ ꯇ꯭ꯔꯤꯞ ꯂꯥꯛꯑꯦ, ꯑꯍꯥꯟꯕ ꯇ꯭ꯔꯤꯞ꯫ ꯗꯤꯟ 142꯫ ꯑꯍꯥꯟꯕ ꯇ꯭ꯔꯤꯞꯁꯦ꯫ ꯍꯨꯏ! ꯑꯩꯅ ꯑꯍꯥꯟꯕ ꯍꯣꯟꯒꯦ꯫ ꯑꯍꯥꯟꯕ ꯍꯣꯜꯂꯣ, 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 ꯍꯣꯜꯂꯣ꯫ ꯃꯄꯨꯅ ꯊꯥꯡꯒꯗꯧꯕꯅꯦ꯫ ꯂꯨꯝꯗꯦꯗ, ꯂꯨꯝꯗꯦꯗ꯫ ꯍꯩꯖꯤꯟꯅꯤꯡꯉꯥꯏꯔꯣ? ꯍꯩꯖꯤꯜꯂꯣ꯫ ꯅꯪ ꯑꯍꯥꯟꯕ, ꯅꯪ ꯍꯥꯟꯅ ꯅꯪ ꯍꯧꯔꯕꯅꯤ ꯀꯩꯅꯣ꯫ ꯑꯗꯨ ꯅꯠꯇꯦ, ꯍꯩ, ꯁꯣꯝꯗꯅꯦ, ꯍꯩ꯫ ꯈꯪꯉꯦ꯫ ꯁꯨꯃꯥꯏꯅ ꯇꯧꯔꯒ, ꯁꯨꯃꯥꯏꯅ ꯄꯨꯟꯕ꯫ ꯁꯨꯃꯥꯏꯅ ꯇꯧꯔꯒꯀꯣ꯫ ꯃꯥꯛꯁꯨ ꯍꯥꯞꯆꯤꯜꯂꯣ꯫ ꯍꯩꯖꯔꯒꯦ꯫ ꯏꯃꯥꯁꯤ ꯂꯩꯔꯦ꯫ ꯀꯌꯥ ꯌꯥꯎꯈ꯭ꯔꯦ? ꯑꯁꯤꯗ ꯃꯤ ꯑꯃꯅ ꯂꯩꯔꯒ ꯈꯪꯒꯅꯤ꯫ 2000 ꯃꯣꯏꯁꯦ꯫ ꯑꯗꯣ ꯑꯩꯒꯤ ꯄꯦꯔꯦꯠꯇꯤ ꯅꯠꯇꯕꯅꯦꯕ ꯃꯥꯗꯣ꯫ ꯂꯧꯈ꯭ꯔꯦ꯫ 2005ꯇ ꯍꯧꯖꯤꯛ ꯔꯤꯐ꯭ꯔꯦꯁꯃꯦꯟꯒꯤ ꯂꯧꯈ꯭ꯔꯦ꯫ ꯉꯁꯤꯒꯤ ꯔꯤꯐ꯭ꯔꯦꯁꯃꯦꯟ꯫ ꯉꯁꯤꯒꯤ ꯔꯤꯐ꯭ꯔꯦꯁꯃꯦꯟ꯫ ꯁꯤꯅ ꯔꯥꯎꯟ ꯔꯥꯎꯟ꯫ ꯁꯤꯅ ꯆꯅꯥ꯫ ꯄꯨꯔꯤꯁꯨ꯫ ꯑꯁꯦ꯫ ꯑꯩꯈꯣꯏꯒꯤ ꯑꯁꯤꯒꯤ, ꯑꯩꯈꯣꯏꯒꯤ ꯏꯇꯩꯃ ꯍꯥꯏꯕ꯭ꯔꯥ, ꯀꯔꯤ ꯍꯥꯏꯕ꯭ꯔꯥ? ꯑꯧ꯫ ꯑꯧꯗꯨ ꯏꯇꯩꯃ ꯅꯠꯇ꯭ꯔꯣ? ꯏꯇꯩꯃ ꯅꯠꯇꯦ꯫ ꯃꯆꯦꯅꯦ꯫ ꯏꯅꯝꯃ? ꯃꯆꯦ꯫ ꯃꯣꯟꯁꯥꯡꯂꯣꯟꯗꯗꯤ ꯑꯧ ꯃꯃꯧꯅꯦ꯫ ꯑꯩꯈꯣꯏꯒꯤ ꯐꯖꯕꯤꯁꯦ, ꯑꯩꯈꯣꯏꯒꯤ ꯑꯧꯁꯦ, ꯃꯥꯅ ꯆꯥꯛ ꯏꯟꯁꯥꯡꯕꯨ ꯊꯣꯡꯕ꯫ ꯃꯥꯒꯤ ꯈꯨꯊꯣꯡ ꯍꯥꯏꯔꯗꯤ ꯂꯣꯏꯔꯦ, ꯆꯐꯨꯗ꯫ ꯃꯃꯤꯡ ꯆꯠꯈ꯭ꯔꯕ꯫ ꯅꯨꯡ ꯊꯣꯡꯉꯁꯨ ꯍꯥꯎꯕꯅꯤ ꯃꯥꯗꯤ꯫ ꯅꯪꯁꯨ ꯑꯗꯨꯃꯛꯇꯤ ꯍꯥꯏꯒꯅꯨꯗ, ꯃꯤꯅ ꯂꯨꯅ ꯊꯣꯡꯕꯤꯌꯣ꯫ ꯑꯁꯤꯁꯨ ꯑꯃꯨꯛ ꯍꯥꯞꯇꯣꯏꯅꯦ ꯅꯠꯇ꯭ꯔꯣ? ꯃꯦꯠꯇ꯭ꯔꯤ꯫ ꯍꯥꯎꯕꯅꯤꯍꯦ, ꯁꯤꯗꯤ ꯇꯤꯟ ꯑꯣꯔꯣ ꯇꯥꯔꯦ꯫ ꯍꯥꯎꯒꯅꯤꯀꯣ? ꯃꯥ ꯃꯇꯝ ꯁꯪꯗꯕꯩꯅꯤ, ꯃꯥ ꯃꯇꯝ ꯁꯪꯉꯗꯤ ꯃꯥꯁꯨ ꯍꯣꯇꯦꯜ ꯍꯥꯡꯅꯤꯡꯉꯥꯏ ꯕꯖꯥꯔꯗ ꯑꯃ ꯀꯟꯅ ꯁꯤꯜꯂꯤ꯫ ꯃꯥꯒꯤ ꯍꯥꯡꯅꯤꯡꯉꯥꯏ ꯗꯨꯀꯥꯟꯗꯣ ꯁꯦꯝꯕ ꯂꯣꯏꯗ꯭ꯔꯤ꯫ ꯀꯗꯥꯏ ꯅꯨꯄꯥꯗ ꯀꯟꯅ ꯁꯥꯔꯤꯗ꯫ ꯀꯔꯤ ꯀꯔꯤ ꯌꯣꯟꯒꯗꯕ꯭ꯔꯥ? ꯀꯔꯤ ꯀꯔꯤ ꯌꯣꯟꯒꯗꯕ꯭ꯔꯥ? ꯆꯥꯛꯁꯨ ꯌꯣꯟꯒꯅꯤ꯫ ꯑꯗꯨꯒ ꯑꯁꯤꯒꯨꯝꯕꯁꯨ ꯉꯧꯔꯒ ꯕꯣꯔꯥꯒꯨꯝꯕ, ꯁꯥꯒꯨꯝꯕ ꯂꯣꯏꯅ ꯊꯣꯡꯒꯅꯤ, ꯌꯣꯟꯒꯅꯤ꯫ ꯅꯪꯒꯤ ꯈ꯭ꯋꯥꯏꯗꯒꯤ ꯑꯍꯥꯎꯕꯗꯣ ꯀꯔꯤꯔꯥ? ꯊꯔꯣꯏ? ꯊꯔꯣꯏ ꯌꯦꯟꯁꯥꯡꯅꯦ ꯑꯩꯅ ꯈ꯭ꯋꯥꯏꯅ ꯍꯩꯕꯁꯦ꯫ ꯍꯩꯕꯁꯦ ꯎꯇꯤ ꯊꯣꯡꯕꯒ꯫ ꯎꯇꯤꯁꯦ ꯀꯔꯝꯕ ꯎꯇꯤꯔꯥ? ꯑꯁꯪꯕꯗꯣ꯫ ꯑꯁꯪꯕ꯫ ꯑꯩꯈꯣꯏ ꯆꯤꯡꯃꯤꯗꯤ ꯁꯨꯃꯥꯏꯅ ꯃꯦꯠꯄꯅꯤ꯫ ꯂꯣꯏꯔꯦ꯫ ꯍꯥꯎꯒꯗꯕꯅꯦ ꯁꯦ꯫ ꯁꯤ ꯃꯣꯔꯣꯛ ꯃꯆꯦꯠ ꯑꯃꯁꯨ ꯎꯔꯣꯏ꯫ ꯍꯣꯇꯦꯜ ꯐꯝꯒꯦ ꯇꯧꯔꯤꯌꯦ꯫ ꯍꯣꯇꯦꯜ ꯐꯝꯒꯗꯣꯏꯅꯤ꯫ ꯑꯩꯒꯤ ꯍꯣꯇꯦꯜꯗ꯫ ꯁꯣꯝꯗꯅ ꯍꯣꯔꯦꯟ ꯂꯣꯏꯔꯒ ꯍꯥꯞꯅꯤꯡꯉꯥꯏꯒꯤ ꯀꯟꯅ ꯁꯣꯏꯔꯤ꯫ ꯁꯣꯝꯗ ꯂꯩꯔꯤꯕ ꯑꯩꯈꯣꯏꯒꯤ ꯏꯅꯦꯁꯤꯅ ꯐꯗꯤꯒꯣꯝꯒꯨꯝꯕ ꯃꯔꯣꯏꯒꯨꯝꯕ ꯀꯛꯄꯗ ꯃꯃꯤꯡ ꯆꯠꯈ꯭ꯔꯕꯅꯤ꯫ ꯃꯥꯅ ꯀꯛꯇ꯭ꯔꯗꯤ ꯐꯪꯁꯟꯗ ꯏꯟꯖꯥꯡꯁꯦ ꯍꯥꯎꯇ꯭ꯔꯦ꯫ ꯃꯥ ꯌꯥꯎꯗ꯭ꯔꯗꯤ ꯑꯩꯈꯣꯏꯁꯨ ꯎꯄꯥꯏ ꯂꯩꯇꯦ꯫ ꯃꯥꯅ ꯁꯤꯡꯖꯨ ꯇꯧꯕ, ꯁꯣꯝꯗꯅ ꯑꯩꯈꯣꯏꯒꯤ ꯄꯣꯊꯥꯕ꯫ ꯃꯍꯥꯖꯣꯟ ꯂꯩꯔꯦ ꯁꯤꯗ꯫ ꯑꯩꯈꯣꯏ ꯉꯁꯤꯒꯤ ꯃꯍꯥꯖꯣꯟꯅꯦ꯫ ꯃꯍꯥꯖꯣꯟ ꯅꯠꯇꯦꯀꯣ, ꯂꯧꯕꯨꯅꯤ, ꯂꯧꯄꯨꯅꯤ, ꯂꯧ ꯃꯄꯨꯅꯤ, ꯃꯍꯥꯖꯣꯟ ꯅꯠꯇꯦ꯫ ꯃꯥꯅ ꯂꯣꯏꯅꯃꯛ ꯑꯁꯤ ꯇꯧ, ꯑꯁꯤ ꯇꯧ ꯍꯥꯏꯔꯒꯀꯣ, ꯃꯥꯏ ꯃꯈꯥꯗ ꯑꯩꯈꯣꯏ ꯀꯃꯥꯟꯗ ꯑꯁꯣꯝꯗ ꯃꯦꯅꯦꯖꯔ ꯁꯤꯗ ꯂꯩꯔꯦ꯫ ꯑꯗꯨꯃꯥꯏꯅ ꯑꯩꯈꯣꯏꯅ ꯃꯦꯅꯦꯖꯔ꯫ ꯀꯃꯥꯏꯅ ꯇꯧꯕ꯭ꯔꯣ ꯇꯦꯁꯇꯣ? ꯍꯥꯎꯁꯤꯗꯤ ꯃꯩꯅꯤꯅꯦ꯫ ꯁꯥ ꯊꯣꯡꯕ ꯆꯞ ꯃꯥꯟꯅꯗ꯭ꯔꯣ? ꯅꯪꯅ ꯍꯥꯏꯗ꯭ꯔꯁꯦ, ꯃꯈꯨꯠꯇ ꯀꯩꯅꯣꯝ ꯌꯥꯎꯕꯅꯦ ꯃꯁꯦ꯫ ꯌꯥꯏꯅꯦ꯫ ꯀꯔꯤ ꯍꯥꯞꯄ꯭ꯔꯣ? ꯀꯔꯤꯁꯨ ꯍꯥꯞꯇꯦ ꯅꯪꯁꯨ꯫ ꯃꯟꯇ꯭ꯔꯒꯨꯝꯕ ꯇꯧꯕ꯭ꯔꯣ ꯅꯪꯁꯦ? ꯃꯟꯇ꯭ꯔꯒꯨꯝꯕꯗꯤ ꯅꯠꯇꯦ, ꯁꯥ ꯃꯔꯣꯏꯁꯨ ꯂꯣꯏꯅ ꯍꯥꯞꯄꯒꯤꯅꯤ꯫ ꯃꯁꯤꯡ ꯑꯁꯤꯗꯤ ꯆꯅꯥ ꯅꯠꯇ꯭ꯔꯦꯍꯦ꯫ ꯊꯤꯔꯒ ꯊꯤꯔꯒ ꯍꯥꯞꯄꯅꯦ꯫ ꯑꯗꯨ ꯆꯟꯁꯥꯅꯤꯅꯦ ꯁꯤꯗꯤ, ꯆꯟꯁꯥ, ꯆꯅꯥ ꯁꯥ꯫ ꯊꯦꯡꯅꯁꯨ ꯂꯥꯛꯄ, ꯑꯗꯨꯒ ꯑꯩꯈꯣꯏꯒꯤ ꯏꯌꯥꯝꯕꯒꯤ ꯊꯕꯛꯁꯦ ꯇꯥꯍꯧꯕ ꯈꯨꯟꯕ꯭ꯔꯣ? ꯀꯌꯥꯝ ꯈꯨꯟꯈ꯭ꯔꯒꯦ ꯁꯤꯒꯨꯝꯕ? ꯍꯥ? ꯂꯣꯏꯈ꯭ꯔꯦ, ꯑꯩꯈꯣꯏꯁꯦ ꯂꯣꯏꯁꯤꯜꯂꯛꯈ꯭ꯔꯦ꯫ ꯃꯌꯥꯝ ꯀꯌꯥꯃꯨꯛ ꯐꯖꯕ꯭ꯔꯣꯀꯣ? ꯁꯤꯗꯅ ꯀꯟꯅ ꯑꯩꯈꯣꯏ ꯂꯣꯏꯁꯤꯜꯂꯛꯈ꯭ꯔꯦ꯫ ꯑꯗꯨꯒ ꯑꯩꯈꯣꯏꯁꯦ ꯑꯁꯤ ꯂꯣꯏꯁꯤꯟꯈ꯭ꯔ ꯃꯇꯨꯡꯗ ꯑꯩꯈꯣꯏ ꯃꯊꯛ ꯀꯥꯔꯒ ꯑꯩꯈꯣꯏꯒꯤ ꯁꯪꯗ ꯔꯤꯐ꯭ꯔꯦꯁꯃꯦꯟ ꯆꯥꯒꯅꯦꯕꯀꯣ꯫ ꯑꯗꯨꯃꯥꯏꯅ ꯁꯣꯝꯗꯅ ꯐꯧ ꯌꯩꯌꯦ, ꯑꯗꯣ ꯃꯈꯥꯗꯅ ꯌꯦꯡꯉꯣ, ꯃꯤ ꯀꯟꯅ ꯉꯥ ꯐꯥꯅꯕꯁꯨ ꯌꯥꯎꯋꯦ꯫ ꯁꯤꯗ ꯂꯩꯔꯤꯁꯤꯅ ꯆꯥꯛꯄꯤ ꯇꯨꯔꯦꯜꯅꯦꯕꯀꯣ꯫ ꯁꯤꯗ ꯑꯦꯛꯁ ꯆꯤꯡꯕ ꯌꯥꯎꯋꯦ꯫ ꯑꯦꯛꯁ ꯆꯤꯡꯕꯁꯨ ꯍꯧꯔꯦꯅꯦ꯫ ꯕꯦ, ꯐꯥꯕ꯭ꯔꯣ? ꯅꯇꯣꯝꯗꯔꯣ? ꯂꯣꯏꯔꯦ, ꯂꯣꯏꯔꯕꯒꯨꯝꯕꯅꯦ꯫ ꯉꯁꯤꯅ ꯖꯐꯧꯒꯤ ꯑꯔꯣꯏꯕ ꯐꯧ ꯌꯩꯕꯅꯦ꯫ ꯂꯧꯕꯨꯛꯇ ꯍꯧꯖꯤꯛ ꯐꯧ ꯂꯩꯇ꯭ꯔꯦ꯫ ꯑꯗꯨꯕꯨ ꯆꯥꯛꯍꯥꯎꯗꯤ ꯂꯩꯔꯤꯌꯦ꯫ ꯑꯩꯈꯣꯏꯁꯨ ꯂꯣꯏꯈ꯭ꯔꯦ, ꯍꯧꯖꯤꯛ ꯆꯥ ꯊꯛꯀꯅꯤ꯫ ꯍꯥꯎꯕ꯭ꯔꯣ ꯑꯁꯤ ꯑꯩꯈꯣꯏ ꯑꯎꯁꯪꯅ ꯇꯧꯕꯁꯦ? ꯍꯥꯎꯃꯜꯂꯦ, ꯁ꯭ꯄꯨꯟ ꯑꯃꯈꯛꯇ꯫ ꯍꯩ ꯀꯥꯟꯅꯗꯦ ꯁꯤꯅꯤ꯫ ꯂꯩꯇ꯭ꯔꯦ꯫ ꯂꯩꯇ꯭ꯔꯦ꯫ ꯃꯄꯨꯗꯣ ꯔꯤꯋꯥꯔꯗ ꯄꯤꯅꯤꯡꯉꯦ꯫ ꯍꯥꯎꯕ꯭ꯔꯣ, ꯑꯣꯖꯥ? ꯍꯥꯎꯍꯟꯁꯤꯔꯥ? ꯍꯥꯎꯋꯤ, ꯍꯥꯎꯋꯤ꯫ ꯑꯃꯨꯔꯛ ꯆꯥꯎꯅꯦ꯫ ꯆꯥꯒꯦꯅꯦ꯫ ꯑꯎꯁꯪꯅ ꯇꯧꯕꯅꯤꯀꯣ꯫ ꯍꯥꯏ ꯃꯌꯥꯝ, ꯍꯧꯖꯤꯛꯇꯤ ꯂꯧꯕꯨꯛꯀꯤ ꯃꯍꯧꯁꯥ ꯃꯤꯅ ꯐꯧ ꯌꯩꯈ꯭ꯔ ꯃꯇꯨꯡꯗ ꯅꯨꯡꯊꯤꯟꯗ ꯃꯤꯅ ꯆꯥꯕꯗꯣ, ꯔꯤꯐ꯭ꯔꯦꯁꯃꯦꯟ ꯆꯥꯕꯗꯣ, ꯑꯗꯨꯅꯦ ꯑꯩꯅ ꯆꯥꯒꯗꯣꯏꯁꯦ꯫ ꯁꯤ ꯆꯅꯥꯅꯦ, ꯃꯪꯒꯟꯒ꯫ ꯑꯁꯤꯗꯀꯣ ꯊꯣꯏꯗꯤꯡ ꯈꯤꯇꯪ ꯆꯥꯏꯔꯗꯤ, ꯑꯧꯁꯪ, ꯊꯣꯏꯗꯤꯡ ꯈꯤꯇꯪ ꯆꯥꯏꯔꯗꯤ ꯃꯩ ꯇꯥꯒꯅꯤꯁꯦ꯫ ꯌꯥꯝ ꯍꯥꯎꯋꯦ꯫ ꯃꯣꯔꯣꯛ ꯑꯇꯦꯛꯄ ꯈꯤꯇꯪ ꯆꯤꯛꯑꯒꯀꯣ, ꯃꯣꯔꯣꯛ ꯑꯇꯦꯛꯄ ꯆꯤꯛꯑꯒ, ꯑꯩꯁꯨ ꯃꯨꯛꯕꯥꯡ ꯇꯧꯕ ꯌꯥꯎꯗꯣꯏꯅꯦ꯫ ꯃꯣꯔꯣꯛ ꯑꯇꯦꯛꯄ ꯆꯤꯛꯑꯒꯀꯣ꯫ ꯍꯥꯎꯋꯦ꯫ ꯕꯦ꯫ ꯃꯣꯔꯣꯛ ꯑꯇꯦꯛꯄ ꯂꯥꯛꯑꯦ, ꯃꯣꯔꯣꯛ ꯑꯇꯦꯛꯄ ꯂꯥꯛꯑꯦ꯫ ꯃꯣꯔꯣꯛ ꯂꯥꯛꯑꯦ, ꯂꯥꯛꯑꯦ꯫ ꯍꯥꯎꯕꯁꯤꯗꯤ꯫ ꯀꯩꯅꯣ? ꯑꯩꯁꯨ ꯌꯥꯎꯒꯦ꯫ ꯑꯩꯈꯣꯏ ꯃꯨꯛꯕꯥꯡ ꯃꯤ ꯑꯍꯨꯝ ꯁꯨꯗꯣꯔꯦ꯫ ꯕꯦꯒ ꯈꯔ ꯃꯅꯤꯡ ꯍꯜꯂꯣ꯫ ꯑꯩꯅ ꯊꯣꯡꯕꯗꯣ꯫ ꯍꯥꯎꯋꯦꯀꯣ? ꯑꯃꯦꯠꯄꯒ ꯆꯥꯎ꯫ ꯍꯣꯏ, ꯑꯩꯒꯤꯁꯨ ꯈꯥꯛꯄꯤꯌꯣ ꯍꯦ꯫ ꯑꯁꯤꯒꯤ ꯈꯥꯕꯩꯗꯨꯅ ꯃꯦꯠꯄꯅꯤ꯫ ꯀꯦꯃꯦꯔꯥꯃꯦꯟꯒꯤꯁꯨ ꯈꯥꯛꯄꯤꯌꯣ ꯍꯦ, ꯂꯣꯟ ꯆꯥꯒꯅꯨ꯫ ꯂꯥꯎ, ꯂꯥꯎ, ꯂꯥꯎ꯫ ꯑꯩꯈꯣꯏꯒꯤ ꯄꯥꯈꯪꯁꯤꯗ ꯂꯩꯔꯦ, ꯃꯇꯣꯟꯗꯅ ꯉꯁꯤꯒꯤ ꯂꯧ ꯆꯠꯄꯗ ꯅꯨꯡꯉꯥꯏꯕ꯭ꯔꯣ, ꯅꯨꯡꯉꯥꯏꯇꯕ꯭ꯔꯣ, ꯐꯧ ꯌꯩꯕꯁꯦ? ꯋꯥꯏ꯫ ꯕꯣꯔꯥ ꯀꯌꯥ ꯊꯥꯡꯉꯦ? ꯕꯣꯔꯥ ꯃꯉꯥ ꯊꯥꯡꯉꯦ꯫ ꯍꯧꯖꯤꯛꯇꯤ ꯆꯥꯛꯁꯨ ꯌꯥꯎꯈ꯭ꯔꯦ꯫ ꯍꯥꯎꯒꯗꯧꯔꯦ꯫ ꯆꯥꯛ ꯆꯥꯈꯤꯒꯦ ꯑꯗꯨꯗꯤ ꯃꯌꯥꯝ꯫ ꯕꯦꯒ 90 ꯊꯣꯛꯄꯅꯦꯕꯀꯣ, ꯑꯗꯨꯒꯤ ꯅꯥꯏꯟ ꯕꯦꯒ ꯑꯩꯈꯣꯏ ꯆꯔꯆꯇ ꯄꯤꯅꯤꯡꯉꯥꯏꯅꯦꯕꯀꯣ꯫ ꯁꯤ ꯑꯩꯈꯣꯏꯒꯤ ꯆꯔꯆꯀꯤ ꯀꯣꯠꯅꯦ ꯁꯦ꯫ ꯐꯧ ꯀꯌꯥꯝ ꯂꯩꯕ꯭ꯔꯥ ꯌꯦꯡꯁꯦ꯫ ꯑꯩꯈꯣꯏꯅ ꯂꯥꯁ ꯑꯣꯏꯔꯝꯒꯅꯤ ꯁꯦ꯫ ꯁꯦ ꯑꯩꯈꯣꯏ ꯖꯥꯐꯧꯒꯤ ꯐꯧ ꯉꯥꯛꯇꯅꯦ ꯁꯦ꯫ ꯁꯤꯅ ꯑꯩꯈꯣꯏ ꯒ꯭ꯔꯥꯎꯟꯅꯦ꯫ ꯑꯗꯨ ꯀꯟꯅ ꯍꯟꯗꯛ ꯂꯦꯚꯦꯂꯤꯡ ꯇꯧꯅꯤꯡꯉꯥꯏꯒꯤ ꯀꯟꯅ ꯁꯦꯝꯔꯤꯕꯀꯣ, ꯁꯦꯝꯕ ꯍꯧꯔꯤꯕꯀꯣ꯫ ꯑꯗꯨꯒ ꯑꯁꯤ ꯃꯊꯛꯇ ꯂꯩꯕꯁꯤꯅ ꯑꯩꯈꯣꯏꯒꯤ ꯆꯔꯆꯅꯦ꯫ 2027ꯗ ꯑꯩꯈꯣꯏ ꯁꯦꯟꯇꯤꯅꯔꯤꯅꯦꯕ, ꯑꯗꯨ ꯅꯪꯅꯤꯡꯉꯥꯏ ꯀꯟꯅ ꯁꯦꯝꯕꯅꯦꯕ ꯁꯤꯁꯨꯀꯣ꯫ ꯁꯤꯅ ꯆꯔꯆ ꯑꯣꯐꯤꯁꯅꯦ ꯑꯩꯈꯣꯏꯒꯤ꯫ ꯑꯥꯗ ꯑꯩꯈꯣꯏ ꯀꯝꯃꯨꯅꯤꯇꯤ ꯍꯣꯜ ꯑꯩꯈꯣꯏꯒꯤ ꯑꯣꯏꯔꯝꯕꯁꯤꯅ ꯍꯧꯖꯤꯛ ꯆꯔꯆ ꯑꯣꯏꯔꯒ ꯂꯩꯔꯤꯕ ꯍꯧꯖꯤꯛ ꯍꯧꯖꯤꯛꯀꯤꯀꯣ꯫ ꯂꯥ, ꯂꯥ, ꯂꯥ꯫ ꯂꯧ ꯂꯣꯏꯈ꯭ꯔꯦ, ꯆꯍꯤ ꯑꯃꯒꯤ ꯆꯥꯅꯤꯡꯉꯥꯏ꯫ ꯆꯍꯤ ꯑꯃꯒꯤ ꯆꯥꯅꯤꯡꯉꯥꯏ ꯂꯣꯛꯄꯗ ꯍꯔꯥꯎꯋꯦ, ꯌꯨꯝ ꯀꯥꯈꯠꯂꯦ, ꯃꯖꯥ ꯃꯦꯟꯕꯤꯔꯒ꯫ ꯐꯧ ꯂꯣꯛꯄ ꯂꯣꯏꯔꯦ, ꯅꯨꯡꯉꯥꯏꯔꯦ꯫ ꯏꯆꯥꯁꯤꯡꯅ, ꯏꯆꯥꯁꯤꯡꯅ꯫ ꯍꯧꯖꯤꯛ ꯌꯨꯝꯗ ꯑꯩꯈꯣꯏ ꯂꯥꯛꯈ꯭ꯔꯦ꯫ ꯐꯖꯅ ꯁꯥꯎꯑꯣ ꯖꯒꯣꯏꯗꯣ, ꯀꯔꯤꯔꯣ? ꯍꯥꯏ꯫ ꯂꯥ, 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 ꯂꯥ꯫ ꯂꯥ, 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 ꯂꯥ꯫ ꯀꯅꯥꯔ, ꯀꯅꯥꯔꯁꯦ? ꯕ꯭ꯂꯦꯂꯥꯗꯨꯔ꯫ ꯂꯥ, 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 ꯂꯥ꯫ ꯍꯧꯖꯤꯛ ꯑꯩꯈꯣꯏ ꯅꯨꯡꯗꯥꯡ ꯌꯧꯈ꯭ꯔꯦ꯫ ꯑꯗꯨꯒ ꯍꯧꯖꯤꯛꯁꯦ ꯀꯟꯅ ꯏꯟꯖꯥꯡ ꯊꯣꯡꯔꯤ꯫ ꯉꯁꯥꯏꯗꯤ ꯑꯁ ꯋꯥꯕꯒ ꯆꯥꯛ ꯂꯥꯝꯕꯒ ꯏꯟꯁꯥꯡ ꯃꯅꯝꯒ ꯂꯩꯕ ꯉꯝꯗ꯭ꯔꯦꯍꯦ꯫ ꯌꯦꯡꯁꯤꯅꯦ꯫ ꯑꯩꯈꯣꯏ ꯑꯣꯖꯥ ꯄꯨꯖꯥꯔꯤꯅꯤ꯫ ꯃꯩꯅꯦꯍꯦ꯫ ꯑꯣ, ꯁꯣꯔꯤ꯫ ꯑꯁꯣꯝꯗ ꯑꯩꯈꯣꯏꯒꯤ ꯉꯁꯤꯒꯤ ꯑꯩꯈꯣꯏꯒꯤ ꯏꯕꯥꯏꯅꯦ ꯁꯤꯁꯨ꯫ ꯃꯥ ꯊꯕꯛ ꯆꯤꯜꯂꯒ ꯉꯁꯤꯗꯤ ꯌꯥꯎꯕ ꯉꯝꯗ꯭ꯔꯦ꯫ ꯆꯍꯤ ꯈꯨꯗꯤꯡꯒꯤ ꯑꯗꯨꯝ ꯌꯥꯎꯕꯅꯦ ꯃꯥꯁꯦ꯫ ꯑꯕ꯭ꯔꯪ ꯍꯥꯏꯌꯣ꯫ ꯃꯥ ꯔꯦꯡ ꯀꯥꯈ꯭ꯔꯕꯅꯦ꯫ ꯑꯕ꯭ꯔꯪ ꯑꯣꯏꯈ꯭ꯔꯦ꯫ ꯑꯕ꯭ꯔꯪ꯫ ꯁꯣꯝꯗ ꯑꯩꯈꯣꯏꯒꯤ ꯁꯤꯁꯨ ꯏꯕꯥꯏ꯫ ꯏꯁꯦꯟꯅꯦ꯫ ꯍꯣꯏ, ꯏꯁꯦꯟ꯫ ꯑꯣ, ꯁꯣꯏꯔꯦꯅꯦ꯫ ꯑꯁ, ꯑꯩꯅ ꯑꯃꯨꯛ ꯁꯣꯏꯔꯦ꯫ ꯁꯣꯝꯗ ꯃꯅꯨꯡꯗ ꯀꯅꯥ ꯀꯅꯥ ꯂꯩꯒꯦ ꯑꯃꯨꯛꯁꯨ ꯌꯦꯡꯁꯦ꯫ ꯅꯪꯅꯗꯤ ꯏꯕꯥꯏ ꯀꯧꯒꯗꯧꯕ ꯅꯠꯇ꯭ꯔꯣ? ꯁꯤꯅ ꯀꯔꯤꯔ? ꯍꯥꯡꯗꯣꯛ ꯌꯦꯡꯁꯦ ꯀꯔꯤ ꯂꯩꯕ꯭ꯔꯥ? ꯏꯔꯣꯝꯕ ꯌꯥꯎꯗ꯭ꯔꯦ꯫ ꯌꯦꯡꯁꯦ꯫ ꯌꯥꯎꯗ꯭ꯔꯦ꯫ ꯀꯩ ꯌꯥꯝ ꯆꯤꯡꯅꯩ꯫ ꯀꯔꯤꯁꯨ ꯌꯥꯎꯔꯝꯗꯦ꯫ ꯁꯣꯝꯗ ꯑꯩꯈꯣꯏꯒꯤ ꯃꯥꯗꯔꯅ ꯇꯧꯔꯤꯁꯦ ꯀꯩꯅꯣ? ꯆꯥꯛꯁꯦ ꯀꯣꯟꯅꯒꯗ꯭ꯔꯣ? ꯀꯣꯟꯅꯒꯅꯤ꯫ ꯆꯥꯛ ꯌꯥꯝ ꯆꯥꯕ ꯃꯤ ꯌꯥꯝ ꯌꯥꯎꯋꯦꯅꯦ, ꯍꯦꯅꯤꯅ ꯆꯤꯡꯔꯒ꯫ ꯆꯐꯨ ꯌꯥꯝ ꯆꯥꯎꯋꯦ, ꯃꯤ 20ꯅ ꯆꯥꯒꯗꯕꯅꯦ꯫ ꯁꯤꯗꯁꯨ ꯑꯃ ꯊꯣꯡꯉꯦ, ꯁꯤꯗꯁꯨ ꯑꯃ꯫ ꯇꯥꯎ, ꯁꯤ ꯃꯤ 20ꯅ ꯆꯥꯒꯅꯤ ꯍꯥꯏ ꯈꯜꯂꯣ꯫ ꯑꯇꯩ ꯆꯥꯕ ꯆꯥꯗꯕ ꯆꯥꯛ ꯌꯥꯝ ꯂꯥꯝꯃꯦ ꯉꯁꯤꯗꯤ꯫ ꯑꯣ, ꯃꯤ ꯁꯨꯈ꯭ꯔꯦꯅꯦ ꯁꯦ꯫ ꯃꯤ ꯁꯨꯈ꯭ꯔꯦꯅꯦ꯫ ꯍꯥꯏ꯫ ꯑꯩꯅ ꯉꯁꯥꯏ ꯍꯥꯏꯕꯗꯣ ꯇꯧꯍꯧꯔꯦ꯫ ꯍꯥꯏ꯫ ꯆꯥꯛ ꯂꯥꯝꯕ꯭ꯔꯣ, ꯂꯥꯝꯗ꯭ꯔꯤꯕꯣ? ꯂꯥꯝꯈ꯭ꯔꯦ꯫ ꯄ꯭ꯂꯦꯠ ꯑꯍꯨꯝ ꯊꯤꯠꯁ ꯇꯧꯋꯦ꯫ ꯊꯤꯠꯀꯗꯕꯅꯤ, ꯊꯤꯠꯀꯗꯕꯅꯤ꯫ ꯆꯥꯛ ꯃꯤ 20ꯒꯤ ꯊꯣꯡꯕꯅꯦ ꯍꯥꯏꯌꯦ꯫ ꯑꯗꯣ ꯍꯧꯖꯤꯛꯇꯤ ꯆꯥꯛ ꯆꯥꯔꯝꯗꯥꯏꯗ ꯑꯃꯨꯛ ꯎꯅꯔꯁꯦ, ꯃꯌꯥꯝ꯫ ꯃꯨꯛꯕꯥꯡ ꯇꯧꯔ ꯁꯪꯄꯦ꯫ ꯑꯩꯈꯣꯏꯒꯤ ꯃꯨꯛꯕꯥꯡꯒꯤ ꯑꯉꯥꯡ ꯁꯦꯝꯃꯤ ꯀꯟꯅ꯫ ꯁꯤꯅꯦꯃꯥ, ꯃꯌꯥꯝꯒꯤꯗꯃꯛꯇꯤꯔꯣ? ꯁꯣꯝꯗꯅ ꯑꯍꯟ ꯃꯌꯥꯝꯒꯤ꯫ ꯉꯁꯤꯒꯤ ꯁꯤꯡꯖꯨꯁꯤꯀꯣ, ꯑꯁꯤꯒꯤ ꯍꯋꯥꯏꯁꯤ ꯃꯈꯜ ꯑꯃꯅꯤ, ꯇꯣꯉꯥꯟꯅꯤ꯫ ꯑꯩ ꯑꯁꯤꯒꯤ ꯍꯋꯥꯏꯁꯦ ꯃꯤ ꯆꯥꯔꯝꯂꯣꯏ ꯑꯁꯤ ꯁꯤꯡꯖꯨꯅ꯫ ꯉꯁꯤ ꯉꯥꯛꯇ ꯇꯧꯕꯅꯦ꯫ ꯑꯩꯁꯨ ꯑꯁꯤꯒꯤ ꯍꯋꯥꯏꯁꯦ ꯃꯥꯒꯤ ꯀꯣꯚꯔꯁꯦ ꯆꯥꯕ ꯌꯥꯗꯦ ꯍꯥꯏꯔꯒ ꯂꯩꯕꯅꯦ, ꯑꯗꯣ ꯃꯣꯏꯅ ꯄꯤꯖꯒꯗꯧꯔꯦ꯫ ꯌꯥꯕꯅꯦ, ꯌꯥꯕꯅꯦ꯫ ꯅꯪ ꯉꯁꯤ ꯆꯥꯔꯒꯗꯤ ꯈꯪꯈ꯭ꯔꯦ ꯍꯥ? ꯁꯣꯝꯗ ꯑꯧꯁꯪ, ꯑꯩ ꯅꯌꯨꯝꯗ ꯀꯌꯥꯔꯛ ꯀꯧꯕ꯭ꯔꯥ? ꯑꯧꯁꯪ, ꯑꯧꯁꯪ, ꯑꯧꯁꯪ ꯍꯥꯏꯔꯒ꯫ ꯁꯤꯗꯅ ꯑꯩꯈꯣꯏꯒꯤ ꯖꯦꯟꯔꯥ꯫ ꯍꯥꯏ꯫ ꯍꯥꯏꯗ꯭ꯔꯣ? ꯍꯥꯏ꯫ ꯍꯥꯏ, ꯍꯥꯏꯗ꯭ꯔꯣ? ꯌꯥꯝ ꯍꯥꯎꯕ꯭ꯔꯣ? ꯍꯥꯎꯋꯦ, ꯍꯥꯎꯋꯦ꯫ ꯌꯥꯝ ꯍꯥꯎꯋꯦ꯫ ꯉꯥꯅꯨ ꯏꯟꯁꯥꯡꯁꯨ ꯍꯥꯎꯋꯦ, ꯑꯃꯦꯠꯄꯁꯨ ꯍꯥꯎꯋꯦ, ꯗꯥꯜ ꯏꯟꯁꯥꯡꯁꯨ ꯍꯥꯎꯋꯦ꯫ ꯂꯣꯏꯅ ꯍꯥꯎꯋꯦ꯫ Tapi koche, koche in phama sang te. ꯀꯣꯆꯦꯅ ꯊꯣꯡꯕꯗꯤ ꯌꯧꯗꯦ꯫ ꯀꯣꯆꯦ ꯂꯥꯛꯄꯗꯣ꯫ ꯑꯩ ꯀꯩꯗꯧꯉꯩ ꯑꯗꯨꯗ ꯑꯩ ꯀꯣꯆꯦ ꯂꯥꯛꯂꯒ ꯉꯥꯅꯨ ꯂꯧꯔꯒ ꯊꯣꯡꯍꯜꯂꯒ ꯆꯥꯕ ꯑꯩ ꯉꯥꯏꯕ ꯉꯝꯗꯕꯅꯤ꯫ ꯀꯣꯆꯦ ꯍꯤꯟꯖꯥꯡ ꯍꯥꯎꯗꯤ ꯍꯥꯎꯕꯅꯦꯍꯦ꯫ ꯍꯥꯎꯕꯅꯦ ꯃꯥꯗꯤ꯫ ꯗꯤꯜꯍꯤ ꯈꯣꯏ ꯀꯥꯡꯕꯨꯁꯤꯡꯁꯤꯀꯣ꯫ ꯉꯥꯅꯨꯒꯨꯝꯕꯁꯤꯗꯤ ꯃꯥꯅ ꯊꯣꯡꯕꯗꯤ ꯑꯁ ꯍꯥꯎꯕꯅꯤ꯫ ꯑꯩ ꯀꯧꯋꯣꯀꯣ꯫ ꯀꯧꯒꯅꯤ꯫ ꯅꯈꯣꯏ ꯂꯣꯏꯅ ꯀꯧꯒꯅꯤ꯫ ꯑꯃꯔꯛ꯫ ꯀꯣꯆꯦꯅ ꯊꯨꯁꯤꯃꯣꯏ꯫ ꯃꯠꯇꯦ ꯍꯦ꯫ ꯅꯩꯟ ꯁꯣꯡ ꯃꯤꯡ ꯃꯤ ꯁꯤꯠꯇꯨꯅꯦ꯫ ꯌꯥꯝ ꯍꯥꯎꯕ꯭ꯔꯣ? ꯍꯥꯎꯋꯦ, ꯍꯥꯎꯋꯦ꯫ ꯍꯥꯎꯋꯦ, ꯍꯥꯎꯋꯦ꯫ ꯌꯥꯝ ꯆꯤꯅꯦ꯫ ꯍꯥꯎꯃꯟꯕꯗ, ꯍꯥꯎꯃꯟꯕꯗ꯫ ꯆꯥꯕ ꯌꯥꯔꯦ꯫ ꯉꯥꯡꯅꯤꯡꯗ꯭ꯔꯦ꯫ ꯑꯕꯨꯡꯒ ꯏꯕꯥꯅꯤꯁꯤ ꯂꯥꯁꯀꯤ꯫ ꯁꯦ, ꯏꯕꯥꯅꯤ ꯀꯔꯤ ꯇꯧꯋꯦꯕ? ꯑꯁꯤ ꯍꯥꯟꯅ ꯂꯧꯁꯦ꯫ ꯑꯗꯨꯒ ꯑꯁꯤꯅ ꯂꯥꯁ ꯆꯥꯁꯦꯕ꯫ ꯁꯤꯅ ꯀꯔꯤꯅꯣ? ꯑꯁꯤꯅ ꯃꯀꯣꯛꯅꯦ, ꯂꯥꯁꯇ ꯆꯥꯒꯦ ꯁꯦ꯫ ꯅꯪ ꯍꯧꯖꯤꯛ ꯃꯀꯣꯛ ꯄꯥꯝꯃꯤꯅ ꯑꯩ ꯃꯀꯣꯛ ꯄꯤꯔꯛꯄꯗꯨꯗꯤ꯫ ꯃꯀꯣꯛ ꯆꯥꯔꯗꯤ ꯑꯇꯣꯞꯄ ꯆꯥ ꯐꯪꯉꯔꯣꯏ, ꯑꯗꯨꯅ ꯑꯁꯤ ꯂꯥꯁꯇ ꯆꯥꯒꯦꯕ꯫ ꯑꯁꯤꯁꯨ ꯑꯩꯁꯨ ꯑꯗꯨꯒꯤ ꯃꯈꯣꯡꯗꯣ ꯂꯥꯁ ꯆꯥꯒꯦꯅ ꯊꯝꯕꯅꯦ꯫ ꯃꯁꯥ ꯆꯥꯔꯤ꯫ ꯁꯤ ꯃꯈꯣꯡ ꯁꯥꯏꯗ ꯁꯤꯅ ꯊꯝꯕꯤ, ꯁꯤ ꯃꯀꯣꯛ꯫ ꯃꯀꯣꯛ ꯁꯥꯏꯗ ꯊꯝꯕꯤ꯫ ꯌꯥꯝ ꯆꯥꯅꯤꯡꯉꯦ꯫ ꯅꯪꯗꯤ ꯁꯥꯏꯗ ꯀꯔꯤ ꯊꯝꯕ꯭ꯔꯣ? ꯃꯥꯗꯤ ꯃꯇꯣꯡ ꯈꯛꯇꯅꯤ꯫ ꯑꯁꯨꯝꯅ ꯉꯁꯤꯒꯤ ꯑꯩꯈꯣꯏꯒꯤ ꯚꯤꯗꯤꯑꯣꯁꯦ, ꯑꯩꯈꯣꯏ ꯕ꯭ꯂꯣꯒꯁꯦ ꯁꯤꯗ ꯂꯣꯏꯁꯤꯟꯅꯕ ꯇꯧꯒꯦ ꯃꯌꯥꯝ꯫ ꯕꯥꯏ ꯕꯥꯏ꯫ ꯍꯧꯖꯤꯛ ꯌꯨꯝ ꯍꯟꯅꯤꯡꯉꯥꯏ ꯇꯧꯕꯅꯤ꯫ ꯑꯧ, ꯕꯥꯏ ꯕꯥꯏ ꯍꯥꯏꯌꯣ꯫ ꯕꯥꯏ ꯕꯥꯏ꯫ ꯕꯥꯏ ꯕꯥꯏ꯫ ꯕꯥꯏ꯫